ꯑꯗꯨꯗꯤ ꯑꯩ ꯑꯃꯨꯛ ꯆꯠꯂꯒꯦ ꯆꯨꯝꯃꯤ ꯄꯨꯟꯁꯤꯗ ꯈ꯭ꯋꯥꯏ ꯃꯔꯨ ꯑꯣꯏꯕꯁꯦ ꯍꯤꯡꯅꯕ ꯍꯣꯠꯅꯕ ꯍꯥꯏꯁꯤꯅꯤ ꯍꯤꯡꯅꯕ ꯍꯣꯠꯅꯕꯗ ꯄꯩꯁꯥ ꯆꯪꯏ ꯄꯩꯁꯥ ꯇꯥꯟꯒꯦ ꯍꯥꯏꯔꯗꯤ ꯁꯨꯕ ꯇꯥꯏ ꯅꯣꯝꯕ ꯇꯥꯏ ꯂꯂꯣꯟꯕ ꯇꯥꯏ ꯅꯪ ꯙꯣꯕꯤꯁꯨ ꯑꯣꯏꯔꯕꯣ ꯑꯣꯏꯔꯦ ꯑꯩ ꯙꯣꯕꯤꯁꯨ ꯑꯣꯏꯔꯦ ꯌꯨꯁꯨ ꯌꯣꯜꯂꯦ ꯑꯌꯨꯛꯇꯅ ꯐꯤ ꯁꯨꯅꯤ ꯐꯤ ꯀꯪꯕ ꯉꯥꯏ ꯉꯥꯏꯅ ꯗꯨꯀꯥꯟ ꯐꯝꯅꯤ ꯑꯗꯨꯒꯅꯦ ꯅꯨꯡꯗꯥꯡ ꯌꯧꯔꯛꯑꯒꯅꯅꯦ ꯌꯨ ꯌꯣꯟꯗꯣꯏꯕ ꯃꯁꯤꯅꯦ ꯑꯩꯒꯤ ꯊꯕꯛ ꯑꯩꯒꯤ ꯄꯨꯟꯁꯤ ꯃꯁꯤ ꯅꯠꯇ꯭ꯔꯣ ꯅꯪꯅ ꯌꯦꯡꯅꯤꯡꯉꯤꯁꯦ ꯇꯥꯂꯩꯆꯤꯟ ꯇꯥꯂꯩꯆꯤꯟ ꯁꯦꯠꯂꯤꯕ ꯐꯤꯔꯣꯟꯗꯨꯁꯨ ꯃꯣꯠꯂꯦ ꯁꯨꯕꯤꯒꯦ ꯄꯩꯁꯥꯒꯤ ꯋꯥ ꯅꯠꯇꯤꯌꯦ ꯇꯥꯗꯣꯟ ꯍꯦ ꯀꯅꯥꯏ ꯈꯨꯗꯩꯅꯣ ꯅꯣꯏ ꯕꯥꯏꯅꯦ ꯑꯩꯈꯣꯏ ꯕꯥꯏ ꯈꯨꯗꯩꯒ ꯄꯨꯊꯣꯔꯛꯗꯅ ꯈꯪꯅꯤ ꯅꯣꯏ ꯍꯦ ꯀꯗꯥꯏꯅꯣ ꯄꯤꯔꯣ ꯃꯁꯤꯁꯨ ꯍꯦ ꯆꯣ ꯄꯨꯈ꯭ꯔꯣ ꯔꯟꯖꯤ ꯅꯍꯥꯟꯒꯤ ꯑꯟꯗꯣ ꯑꯁꯤꯗ ꯌꯨꯔ ꯀꯩꯅꯣꯝ ꯄꯨꯔ ꯆꯠꯂꯤꯗꯣ ꯆꯦꯡꯇ ꯇꯧ ꯉꯥꯏꯈꯣ ꯉꯥ ꯃꯆꯥꯅꯤ ꯍꯧꯖꯤꯛꯇ ꯂꯧꯔꯣ ꯄꯥꯏꯗ ꯀꯩꯅꯣ ꯉꯥ ꯃꯆꯥꯅꯤ ꯉꯥꯅꯦ ꯁꯥꯔꯁꯤ ꯆꯦꯛ ꯇꯧꯁꯤꯜꯂꯣ ꯊꯥꯖꯤꯜꯂꯛꯇꯅ ꯃꯁꯤ ꯁꯤꯗꯤ ꯌꯨꯅꯤ ꯁꯤꯗꯤ ꯃꯁꯤ ꯅꯍꯥꯟꯃꯨꯛꯁꯨ ꯇꯧꯏ ꯃꯁꯤ ꯅꯍꯥꯟꯃꯨꯛꯁꯨ ꯂꯩꯇꯦ ꯂꯥꯏꯔꯦꯟ ꯊꯥꯗꯣꯛꯄꯤꯔꯝꯅꯦ ꯉꯁꯤꯁꯨ ꯑꯃꯨꯛ ꯍꯦꯛꯇ ꯇꯧ ꯂꯩꯔꯝꯃꯦ ꯂꯩꯃꯟꯗꯗꯅ ꯇꯧꯕꯅꯤ ꯁꯥꯔ ꯍꯤꯗꯥꯛ ꯊꯛꯄ ꯂꯥꯛꯄ ꯀꯥꯡꯕꯨꯗꯒꯤ ꯄꯩꯁꯥ ꯈꯣꯝꯃꯒ ꯌꯨ ꯂꯧꯕ ꯂꯥꯛꯄꯅꯦꯕ ꯊꯕꯛ ꯁꯨꯕ ꯌꯥꯗ꯭ꯔꯣ ꯅꯪꯕꯣ ꯍꯛꯆꯥꯡ ꯉꯝꯗꯕ ꯑꯗꯨꯅꯅꯦ ꯀꯔꯤꯒꯤ ꯉꯝꯗꯕꯅꯣ ꯅꯪ ꯑꯩꯅ ꯌꯥꯗꯕ ꯊꯕꯛꯁꯦ ꯕराꯕꯔ ꯇꯧꯋꯦꯕ ꯉꯁꯤꯗꯪꯗꯤ ꯊꯥꯗꯣꯛꯄꯤꯌꯣꯕꯀꯣ ꯇꯧꯔꯦ ꯃꯥꯏ ꯀꯗꯔꯁꯦ ꯑꯃꯨꯛ ꯍꯧꯔꯦ ꯇꯨ ꯍꯧꯔꯦ ꯃꯥꯏ ꯀꯗꯔꯁꯦ ꯍꯧꯔꯦ ꯃꯇꯨꯡꯗ ꯑꯃꯨꯛ ꯐꯥꯕꯤꯌꯣꯕꯀꯣ ꯑꯩ ꯆꯠ ꯔꯟꯖꯤ ꯍꯦꯍꯟ ꯈꯨꯜꯄꯥ ꯆꯅꯤꯗꯤ ꯌꯥꯎꯕ ꯅꯪ ꯆꯅꯤꯗꯤ ꯂꯥꯏꯅ ꯂꯨꯄꯥ ꯑꯃꯐꯥꯎ ꯌꯥꯎꯗꯦ ꯑꯩ ꯁꯦꯡ ꯍꯥꯏ ꯑꯗꯨꯗꯤ ꯅꯪ ꯉꯁꯤ ꯂꯣꯡꯀꯞ ꯂꯩꯇꯥꯔꯦ ꯀꯔꯤ ꯂꯣꯀꯞꯇ ꯏꯁ ꯂꯨꯄꯥ ꯆꯅꯤ ꯄꯤꯔꯝꯂꯒ ꯅꯁꯥꯁꯨ ꯖꯨꯁꯨ ꯊꯥꯗꯣꯛꯄ ꯄꯥꯝꯕ꯭ꯔꯥ ꯅꯠꯇ꯭ꯔꯒ ꯂꯣꯀꯞꯇ ꯂꯩꯕ ꯄꯥꯝꯕ꯭ꯔꯥ ꯈꯜꯂꯨ 이씨 한문 갈루다 후주 베리가 야오브라 마이쿠가 마시 문리네 마시 에이 마시 언제 떠이죠 마시 다들락더나 에이 누마 떠이시나 후주 그러면은 가야 파지 그러면은 마시 거기다 가고 있네 마시 까나로 신토라 히닥도 두가르고 떠실라 मतुंग दे था दो रे ना हम तो रुको हिदाक तो मसी आहन चलो रुको हौजुबो हालमद्रिना ngako somda mapalomde sakin thuru lai sum tu ngako phải đấy mà xin chị bảo, phải sao lộ.